ꯅꯨꯡꯉꯥꯏꯔꯦ ꯑꯅꯧꯕ ꯁꯔꯀꯥꯔꯁꯤꯅ ꯂꯥꯏꯔꯕ ꯑꯝꯇ ꯂꯩꯕ ꯌꯥꯔꯔꯣꯏ ꯂꯥꯏꯔꯕꯒꯤ ꯏꯅꯥꯛ ꯈꯨꯟꯕꯒ ꯆꯞ ꯃꯥꯟꯅꯟꯒꯅꯤ ꯍꯥꯏꯅ ꯂꯥꯏꯔꯕ ꯃꯈꯩ ꯂꯣꯏꯅ ꯐꯥꯁꯤ ꯇꯧꯔꯒ ꯍꯥꯠꯀꯅꯤ ꯍꯥꯏꯔꯤ ꯇꯥꯗ꯭ꯔ ꯅꯪꯕꯨ ꯀꯔꯤꯝꯇ ꯑꯄꯪꯕꯤ ꯁꯨ ꯅꯠꯇꯦ ꯆꯤꯡ ꯑꯋꯥꯡꯕ ꯃꯈꯩ ꯂꯣꯏꯅ ꯇꯦꯝꯈꯥꯏꯔꯦꯗꯅ ꯑꯗꯨꯒ ꯂꯣꯛꯇꯥꯛꯁꯤ ꯐꯨꯝꯖꯤꯜꯂꯒ ꯆꯤꯡ ꯇꯝ ꯑꯅꯤꯁꯦ ꯆꯞ ꯃꯥꯟꯅꯍꯟꯒꯅꯤ ꯍꯥꯏꯅꯁꯨ ꯍꯥꯏꯔꯤꯕꯅꯤꯅꯦ ꯁꯔꯀꯥꯔꯁꯤꯅ ꯍꯥꯏꯐꯦꯠ ꯉꯛꯄ꯭ꯔꯣ ꯁꯤꯗꯁꯨ ꯅꯠꯇꯦꯅꯦ JCB 30 ꯑꯃꯁꯨ ꯍꯧꯖꯤꯛ ꯌꯧꯔꯛꯇꯅ ꯂꯩꯔꯕꯅꯤꯅꯦ ꯅꯪ ꯁꯤꯁꯨ ꯈꯪꯂꯝꯃꯣꯏꯅꯦ ꯃꯄꯥꯟ ꯊꯣꯛꯇꯕꯤꯅꯤꯅ ꯅꯪꯗꯤ ꯀꯔꯤꯝ ꯈꯪꯉꯣꯏꯑꯕ JCB 30 ꯑꯗꯨꯗꯤ ꯀꯩꯗꯧꯗꯣꯏꯕ ꯑꯄꯪꯕꯤ ꯅꯪꯗꯤ ꯈꯪꯂꯣꯏꯅꯦ JCBꯒꯤ ꯀꯣꯆꯤꯗꯨꯗ ꯅꯣꯡꯃꯒꯤ ꯅꯨꯄꯤ ꯆꯥꯝꯃ ꯇꯣꯡꯍꯜꯂꯒ ꯑꯋꯥꯡꯕ ꯊꯥꯛꯇ ꯊꯥꯡꯒꯠꯂꯗꯤ ꯅꯨꯄꯤꯕꯨ ꯑꯋꯥꯡꯕ ꯊꯥꯛꯇ ꯊꯥꯡꯒꯠꯂꯦꯗꯅ ꯑꯗꯨ ꯇꯧꯅꯅꯕꯅꯤꯅꯦ ꯁꯔꯀꯥꯔꯅ ꯁꯤꯜꯂꯤꯁꯦ ꯑꯄꯪꯕꯤ ꯑꯗꯨꯗꯤꯅꯦ ꯅꯋꯥ ꯁꯨꯛꯂꯧ ꯂꯧꯗ꯭ꯔꯦ ꯑꯗꯨꯗꯤ ꯏꯋꯥ ꯂꯧꯗꯦ ꯀꯥꯏꯅ ꯑꯩꯅ ꯉꯁꯥꯏꯗꯩ ꯉꯥꯡꯁꯤ ꯐꯥꯒꯤꯒꯤ ꯇꯥꯏꯞꯇ ꯅꯪ ꯍꯧꯖꯤꯛ ꯄꯥꯎꯈꯣꯡ ꯆꯟꯅꯁꯦ ꯑꯉꯝꯕꯗꯨ ꯅꯪ ꯐꯣꯡꯕ ꯉꯝꯗꯕꯗꯨꯗ ꯈꯖꯥꯏꯗꯨꯗ ꯁꯦꯠ ꯊꯥꯖꯤꯟꯅꯁꯤ ꯌꯥꯕ꯭ꯔꯥ ꯅꯪ ꯍꯧꯖꯤꯛ ꯌꯥꯕ꯭ꯔꯥꯕ ꯅꯪꯒꯤ ꯊꯃꯣꯏꯅ ꯑꯗꯨ ꯌꯧꯔꯕ ꯌꯥꯏ ꯁꯦꯠ ꯍꯦꯛꯇ ꯊꯥꯖꯤꯟꯅꯁꯤ ꯑꯗꯨꯗꯤ ꯍꯧꯔꯒꯦꯀꯣ ꯃꯤꯑꯣꯏꯕꯅ ꯀꯔꯝꯕ ꯃꯇꯝꯗ ꯃꯩ ꯃꯨꯠꯈꯤꯕꯁꯦ ꯈ꯭ꯋꯥꯏꯗꯒꯤ ꯍꯔꯥꯎꯏ ꯈꯨꯝꯃꯨ ꯁꯦꯡꯅ ꯈꯨꯝꯗ꯭ꯔꯗꯤ ꯍꯥꯏꯕ ꯅꯪ ꯍꯦꯛ ꯐꯣꯡꯗ꯭ꯔꯗꯤ ꯍꯥꯏꯕ ꯅꯪ ꯑꯗꯨꯗꯤ ꯈꯪꯗ꯭ꯔꯦꯕꯣ ꯃꯩ ꯃꯨꯠꯈꯤꯕꯗ ꯈ꯭ꯋꯥꯏꯗꯒꯤ ꯍꯔꯥꯎꯕ ꯃꯇꯥꯡꯁꯦ ꯊꯤꯌꯦꯇꯔ ꯌꯦꯡꯂꯤꯉꯩ ꯅꯠꯇ꯭ꯔꯒ ꯁꯤꯅꯦꯃꯥ ꯍꯣꯜꯗ ꯁꯤꯅꯦꯃꯥ ꯌꯦꯡꯂꯤꯉꯩ ꯃꯇꯝꯗꯅꯤꯅꯦ ꯑꯄꯪꯕꯤ ꯑꯗꯨꯗꯤ ꯑꯩ ꯑꯃꯨꯛ ꯆꯜꯂꯒꯦ ꯄꯨꯂꯤꯁꯇꯤ ꯄꯨꯂꯤꯁ ꯈꯣꯡꯎꯞ ꯁꯨꯛꯇꯣꯡ ꯇꯣꯡꯗꯕ ꯄꯨꯂꯤꯁ ꯀꯔꯝꯕ ꯄꯨꯂꯤꯁꯅꯣ ꯍꯥꯏꯌꯨ ꯈꯣꯡꯉꯨ ꯅꯪ ꯄꯨꯂꯤꯁꯇꯤ ꯄꯨꯂꯤꯁ ꯈꯣꯡꯎꯞ ꯁꯨꯛꯇꯣꯡ ꯇꯣꯡꯗꯕ ꯄꯨꯂꯤꯁ ꯍꯥꯏꯕ ꯑꯗꯨꯗꯤ ꯈꯪꯗ꯭ꯔꯦꯕꯣ ꯑꯁꯤꯐꯥꯎ ꯈꯪꯗꯦ ꯑꯁꯨꯛ ꯂꯥꯏꯕꯁꯤꯐꯥꯎ ꯈꯪꯗꯦ ꯄꯨꯂꯤꯁꯇꯤ ꯄꯨꯂꯤꯁ ꯈꯣꯡꯎꯞ ꯁꯨꯛꯇꯣꯡ ꯇꯣꯡꯗꯕ ꯄꯨꯂꯤꯁꯇꯤꯅꯦ ꯁꯨꯃꯥꯡ ꯂꯤꯂꯥꯒꯤ ꯄꯨꯂꯤꯁ ꯈꯪꯕ꯭ꯔꯥ ꯑꯗꯨꯗꯤ ꯑꯩ ꯑꯃꯨꯛ ꯆꯜꯂꯒꯦꯀꯣ ꯃꯆꯤꯟ ꯈ꯭ꯋꯥꯏꯗꯒꯤ ꯊꯤꯕ ꯂꯥꯏꯁꯦ ꯀꯔꯝꯕ ꯂꯥꯏꯅꯣ ꯍꯥꯏꯔꯛꯑꯣ ꯃꯆꯤꯟ ꯈ꯭ꯋꯥꯏꯗꯒꯤ ꯊꯤꯕ ꯂꯥꯏ ꯈꯪꯖꯩꯌꯦ ꯃꯆꯤꯟ ꯈ꯭ꯋꯥꯏꯗꯒꯤ ꯊꯤꯕ ꯂꯥꯏꯗꯤꯅꯦ ꯍꯅꯨꯃꯥꯟ ꯑꯣ ꯅꯣ ꯆꯨꯝꯈ꯭ꯔꯦ ꯍꯅꯨꯃꯥꯟ ꯆꯤꯟꯗꯣ ꯍꯩꯇꯨꯞ ꯎꯝꯕ ꯃꯥꯜꯂꯦꯕ ꯐꯣꯡꯕ ꯉꯝꯅꯕ ꯍꯣꯠꯅꯧꯀꯣ ꯐꯝꯃꯁꯨ ꯑꯗꯨꯝ ꯐꯝꯕ ꯆꯠꯂꯁꯨ ꯑꯗꯨꯝ ꯐꯝꯕ ꯇꯨꯝꯃꯁꯨ ꯑꯗꯨꯝ ꯐꯝꯕ ꯀꯔꯤ ꯄꯣꯠꯅꯣ ꯍꯥꯏꯌꯨ ꯇꯨꯝꯃꯁꯨ ꯑꯗꯨꯝ ꯐꯝꯕ ꯆꯠꯂꯁꯨ ꯐꯝꯕ ꯇꯨꯝꯃꯁꯨ ꯐꯝꯕ ꯍꯥꯏꯕꯀꯣ ꯑꯗꯨꯗꯤ ꯃꯣꯔꯥꯅꯤꯗ ꯑꯗꯨ ꯅꯠꯇꯦ ꯏꯕꯨꯡꯉꯣ ꯁꯪꯒꯣꯝ ꯑꯐꯝꯕꯅꯦ ꯁꯪꯒꯣꯝ ꯑꯐꯝꯕ ꯈꯪꯉꯕꯣ ꯑꯌꯣ ꯅꯥꯏꯅꯦꯍꯦ ꯅꯪꯕꯣ ꯐꯩ ꯑꯩ ꯑꯃꯨꯛ ꯆꯟꯒꯦꯕ ꯅꯪ ꯑꯃꯨꯛ ꯐꯣꯡꯉꯣ ꯅꯪ ꯑꯃꯨꯛ ꯄ꯭ꯔꯤꯊꯤꯕꯤꯁꯤꯗ ꯈ꯭ꯋꯥꯏꯗꯒꯤ ꯇꯥꯡꯕ ꯌꯥꯝꯅ ꯇꯥꯡꯕ ꯑꯗꯨꯕꯨ ꯃꯤꯅꯗꯤꯅꯦ ꯁꯨꯛꯄꯥꯝ ꯄꯥꯝꯗꯕ ꯄꯣꯠ ꯀꯔꯤ ꯄꯣꯠꯅꯣ ꯇꯥꯡꯕ ꯃꯤꯅꯗꯤ ꯄꯥꯝꯗꯕ ꯑꯇꯥꯡꯕ ꯄꯣꯠꯇꯤ ꯃꯤꯅ ꯄꯥꯝꯅꯩ ꯀꯩꯅꯣ ꯅꯪꯒꯤꯗꯨꯗꯤ ꯂꯩꯔꯝꯃꯣꯏꯗ ꯂꯩ ꯀꯔꯤ ꯂꯩꯇꯅꯤ ꯑꯄꯪꯕꯤ ꯈ꯭ꯋꯥꯏꯗꯒꯤ ꯇꯥꯡꯂꯒ ꯃꯤꯅ ꯄꯥꯝꯗꯕ ꯄꯣꯠꯇꯤꯅꯦ ꯀꯣꯛ ꯇꯥꯡꯕ ꯈꯪꯂꯕ ꯀꯣꯛ ꯇꯥꯡꯕ ꯀꯝꯗꯧꯏ ꯅꯪꯁꯨ ꯅꯨꯡꯉꯥꯏꯇ꯭ꯔꯥ ꯑꯗꯨꯅꯤ ꯐꯔꯦ ꯑꯩ ꯑꯔꯣꯏꯕ ꯑꯣꯏꯅꯅꯦ ꯑꯃ ꯆꯜꯂꯒ ꯂꯣꯏꯁꯤꯜꯂꯒꯦꯁꯦ ꯀꯩꯔꯥꯛ ꯑꯃ ꯂꯩꯕ ꯀꯥꯕꯗꯤ ꯌꯥꯕ ꯀꯨꯝꯕꯗꯤ ꯁꯨꯛꯌꯥ ꯌꯥꯗꯕ ꯀꯥꯈꯠꯄꯗ ꯑꯃꯨꯛ ꯌꯥꯕ ꯀꯩꯔꯥꯛ ꯑꯃ ꯂꯩꯌꯦꯕ ꯀꯔꯤ ꯀꯩꯔꯥꯛꯅꯣ ꯍꯥꯏꯌꯨ ꯀꯩꯔꯥꯛ ꯑꯃ ꯂꯩꯕ ꯀꯥꯈꯠꯄꯗꯃꯛ ꯌꯥꯕꯀꯣ ꯀꯨꯝꯃꯛꯄꯗꯤ ꯁꯨꯛꯌꯥ ꯌꯥꯗꯕ ꯑꯗꯨꯗꯤ ꯀꯩꯔꯥꯛꯇꯣ ꯑꯗꯨ ꯑꯩ ꯃꯅꯨꯡ ꯑꯃꯗ ꯆꯪꯉꯨꯒꯦꯗꯅ ꯑꯗꯨ ꯍꯜꯂꯛꯑꯒ ꯑꯃꯨꯛ ꯆꯠꯅꯁꯦꯕ ꯌꯥꯏꯀꯣ ꯌꯥꯗꯕ꯭ꯔꯣ ꯅꯇꯥ ꯇꯧꯔꯅꯨ ꯏꯕꯨꯡꯉꯣ ꯈꯪꯉꯦ ꯅꯇꯥ ꯇꯧꯔꯅꯨ ꯑꯗꯨꯕꯨꯔꯣ ꯂꯨꯗꯣꯗ ꯌꯥꯎꯕ ꯁ꯭ꯅꯦꯛ ꯑꯦꯟ ꯗ ꯂꯦꯗꯔꯒꯤ ꯑꯗꯨꯒꯤ ꯀꯩꯔꯥꯛꯇꯨꯅꯦ ꯈꯪꯉꯕꯣ ꯂꯨꯗꯣꯒꯤ ꯀꯩꯔꯥꯛꯇꯨꯅꯦꯕ ꯃꯥꯅꯦ ꯃꯥꯅꯦꯕ ꯑꯗꯨꯅꯦꯕ